ꯖꯩ ꯇꯨꯒꯣꯕ꯫ ꯃꯌꯥꯝ ꯄꯨꯝꯅꯃꯛ ꯆꯥꯟꯕꯤꯕꯁꯅꯨ꯫ ꯑꯗꯣ ꯍꯦꯜꯂꯣ ꯃꯌꯥꯝ, ꯃꯌꯥꯝ ꯄꯨꯝꯅꯃꯛ ꯀꯩ ꯀꯃꯥꯏ ꯄꯥꯜꯂꯤ? ꯃꯌꯥꯝ ꯄꯨꯝꯅꯃꯛ ꯅꯨꯡꯉꯥꯏꯖꯕ ꯄꯥꯜꯂꯝꯒꯅꯤ ꯍꯥꯏꯅ ꯈꯜꯂꯤꯀꯣ ꯃꯌꯥꯝ꯫ ꯑꯗꯣ ꯃꯌꯥꯝ, ꯑꯦꯛꯆꯨꯋꯦꯜꯂꯤ ꯑꯥꯎꯠꯗꯣꯔ ꯒꯦꯝ ꯍꯥꯏꯁꯦ ꯈꯪꯕ꯭ꯔꯥ, ꯍꯧꯖꯤꯛ ꯑꯉꯥꯡꯁꯤꯡ ꯁꯥꯟꯅꯗ꯭ꯔꯦꯕ꯫ ꯃꯔꯝꯗꯤ ꯃꯣꯕꯥꯏꯜ, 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 ꯃꯣꯕꯥꯏꯜ ꯍꯥꯏꯕꯅ ꯑꯥꯎꯠꯗꯣꯔꯒꯤ ꯒꯦꯝ ꯍꯥꯏꯁꯦ ꯀꯔꯤꯅꯣ ꯍꯥꯏꯗꯤ ꯑꯉꯥꯡꯁꯦ ꯀꯥꯎꯔꯛꯑꯦꯕ꯫ ꯑꯗꯨꯅ ꯑꯦꯛꯆꯨꯋꯦꯜꯂꯤ ꯑꯩꯈꯣꯏ ꯍꯥꯟꯅꯗꯤ ꯑꯉꯥꯡ ꯑꯣꯏꯔꯤꯉꯩꯗꯗꯤ ꯁꯥꯟꯅꯔꯝꯃꯤ ꯀꯕꯗꯤ, ꯀ꯭ꯔꯤꯀꯦꯠ, ꯕꯣꯟꯗꯤ, ꯇꯥꯡꯒꯜ ꯕꯦꯟ, ꯃꯈꯜ ꯃꯈꯜꯒꯤ ꯒꯦꯝ ꯑꯩꯈꯣꯏꯗꯤ ꯍꯥꯟꯅꯗꯤ ꯃꯣꯕꯥꯏꯜ ꯍꯥꯏꯗꯣ ꯀꯩꯅꯣ ꯈꯪꯉꯝꯗꯕꯅꯤꯅ ꯑꯩꯈꯣꯏꯗꯤ ꯍꯥꯟꯅ ꯑꯩꯈꯣꯏꯒꯤ ꯑꯥꯎꯠꯗꯣꯔ ꯒꯦꯝꯁꯦ ꯌꯥꯝ ꯁꯥꯟꯅꯔꯝꯃꯦꯕꯀꯣ꯫ ꯑꯗꯣ ꯃꯌꯥꯝ, ꯑꯦꯛꯆꯨꯋꯦꯜꯂꯤ ꯒꯦꯝ ꯑꯃꯅ ꯃꯤꯑꯣꯏꯕꯒꯤ ꯄꯨꯟꯁꯤꯕꯨ ꯆꯦꯟꯖ ꯇꯧꯕ ꯉꯝꯃꯤꯀꯣ ꯃꯌꯥꯝ, ꯆꯨꯝꯃꯤꯀꯣ? ꯑꯗꯨꯅ ꯑꯉꯥꯡꯁꯤꯡꯁꯨ ꯑꯥꯎꯠꯗꯣꯔꯒꯤ ꯒꯦꯝꯁꯦ ꯁꯥꯟꯅꯒꯗꯕꯅꯤ, ꯑꯩ ꯋꯥꯈꯜꯗꯤꯀꯣ꯫ ꯑꯗꯨꯅꯤ꯫ ꯑꯗꯣ ꯃꯌꯥꯝ, ꯑꯦꯛꯆꯨꯋꯦꯜꯂꯤ ꯉꯁꯤꯒꯤ ꯚꯤꯗꯤꯑꯣꯁꯦ ꯀꯩꯅꯣ ꯍꯥꯏꯕꯗꯨꯒꯀꯣ, ꯑꯩꯈꯣꯏꯒꯤ ꯁꯖꯤꯕꯨꯒꯤ ꯃꯇꯝꯁꯤꯒꯅꯦ, ꯑꯩꯈꯣꯏꯒꯤ ꯃꯃꯥꯡ ꯆꯍꯤꯗꯤ ꯑꯩꯈꯣꯏ ꯅꯍꯥꯔꯣꯜ, ꯇꯨꯒꯣꯒꯤ ꯅꯍꯥꯔꯣꯜꯁꯤꯡꯅ ꯑꯩꯈꯣꯏꯒꯤ ꯁꯖꯤꯕꯨ ꯒꯦꯝ ꯄꯥꯡꯊꯣꯛꯆꯈꯤ꯫ ꯑꯗꯣ ꯍꯟꯗꯛꯇꯤ ꯑꯩꯈꯣꯏꯒꯤ ꯇꯨꯒꯣꯒꯤ ꯃꯧ ꯃꯌꯥꯝꯅ ꯁꯤꯟ ꯂꯥꯡꯗꯨꯅ ꯑꯩꯈꯣꯏꯒꯤ ꯑꯉꯥꯡꯁꯤꯡꯒꯤ ꯑꯣꯏꯅ ꯁꯖꯤꯕꯨ ꯁ꯭ꯄꯣꯔꯠꯁꯦ ꯄꯥꯡꯊꯣꯛꯆꯗꯣꯔꯤ꯫ ꯑꯗꯨꯒꯤ ꯉꯁꯤ ꯑꯍꯥꯟꯕ ꯅꯨꯃꯤꯠꯅꯤ꯫ ꯑꯗꯣ ꯑꯍꯥꯟꯕ ꯅꯨꯃꯤꯠ ꯑꯁꯤꯗ ꯑꯩꯈꯣꯏꯒꯤ ꯃꯧꯁꯤꯡꯅ ꯑꯩꯈꯣꯏꯒꯤ ꯈꯨꯠꯇ ꯃꯩꯔꯥ ꯄꯥꯏꯗꯨꯅ ꯃꯤꯁꯤꯜ ꯆꯠꯈꯤꯕꯒꯤ, ꯑꯗꯨꯗꯒꯤꯗꯤ ꯃꯤꯁꯤꯜ ꯆꯠꯂꯣꯏꯔꯒ, ꯃꯤꯁꯤꯜ ꯆꯠꯂꯒ ꯑꯣꯄꯦꯅꯤꯡ ꯁꯦꯔꯦꯃꯣꯅꯤ ꯇꯧꯔꯒ ꯑꯗꯨꯗꯒꯤ ꯒꯦꯝ ꯁꯥꯟꯅꯈꯤꯕ ꯑꯗꯨꯒꯤ ꯚꯤꯗꯤꯑꯣꯅꯤꯀꯣ ꯃꯌꯥꯝ꯫ ꯑꯗꯣ ꯃꯌꯥꯝ ꯚꯤꯗꯤꯑꯣꯁꯦ ꯌꯦꯡꯃꯤꯟꯅꯁꯤ꯫ ꯑꯗꯣ ꯚꯤꯗꯤꯑꯣꯁꯦ ꯍꯧꯗ꯭ꯔꯤꯉꯩ ꯃꯃꯥꯡꯗ ꯀꯅꯥꯒꯨꯝꯕ ꯑꯩꯒꯤ ꯆꯦꯅꯦꯜꯁꯦ ꯅꯧꯅ ꯆꯪꯕꯤꯔꯛꯄ ꯇꯥꯔꯗꯤ ꯄ꯭ꯂꯤꯖ ꯑꯩꯒꯤ ꯆꯦꯅꯦꯜꯁꯦ ꯁꯕꯁꯀ꯭ꯔꯥꯏꯕ ꯇꯧꯕ ꯀꯥꯎꯕꯤꯒꯅꯨ꯫ ꯑꯗꯨꯒ ꯃꯅꯥꯛꯇ ꯂꯩꯕ ꯕꯦꯜ ꯑꯥꯏꯀꯟꯁꯨ ꯀ꯭ꯂꯤꯛ ꯇꯧꯕ ꯀꯥꯎꯕꯤꯒꯅꯨ꯫ ꯑꯗꯣ ꯑꯁꯤ ꯚꯤꯗꯤꯑꯣꯁꯤꯅ ꯀꯅꯥꯒꯨꯝꯕꯅ ꯑꯩꯒꯤ ꯐꯦꯁꯕꯨꯛꯀꯤ ꯄꯦꯖꯇ ꯌꯦꯡꯕꯤꯔꯒꯅ ꯑꯩꯒꯤ ꯐꯦꯁꯕꯨꯛ ꯄꯦꯖ ꯑꯗꯨꯕꯨꯁꯨ ꯐꯣꯂꯣ ꯇꯧꯕ ꯀꯥꯎꯕꯤꯒꯅꯨꯀꯣ ꯃꯌꯥꯝ꯫ ꯑꯗꯣ ꯐꯔꯦ, ꯃꯇꯝ ꯁꯥꯡ ꯂꯧꯗꯕꯤꯗ ꯑꯩ ꯑꯖꯤꯠ ꯁꯤꯡꯅ ꯉꯁꯤꯒꯤ ꯅꯨꯡꯉꯥꯏꯔꯕ ꯁꯖꯤꯕꯨꯒꯤ ꯒꯦꯝ ꯄ꯭ꯂꯁ ꯑꯩꯈꯣꯏꯒꯤ ꯃꯧ ꯃꯌꯥꯝꯅ ꯈꯨꯠꯇ ꯃꯩꯔꯥ ꯄꯥꯏꯗꯨꯅ ꯃꯤꯁꯤꯜ ꯆꯠꯈꯤꯕꯒꯤ ꯚꯤꯗꯤꯑꯣꯁꯦ ꯃꯌꯥꯝꯗ ꯑꯩ ꯌꯦꯡꯍꯟꯖꯔꯒꯦꯀꯣ꯫ ꯃꯌꯥꯝ ꯌꯦꯡꯃꯤꯟꯅꯔꯁꯤ꯫ ꯖꯩ ꯖꯩ ꯇꯨꯀꯣ ꯕꯕꯥꯒꯤ ꯖꯩ, ꯄꯥꯔꯕꯇꯤ ꯃꯥꯒꯤ ꯖꯩ꯫ ꯆꯠꯂꯨ, ꯃꯥꯡ ꯆꯠꯂꯨ, ꯃꯥꯡ ꯆꯠꯂꯨ, ꯃꯥꯡ ꯆꯠꯂꯨ꯫ ꯇꯞꯅ, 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 ꯇꯞꯅ꯫ ꯇꯞ ꯇꯞꯅ꯫ ꯑꯦꯛꯆꯨꯋꯦꯂꯤ, ꯁꯤꯒ ꯑꯩꯅ ꯃꯌꯥꯝꯗ ꯋꯥ ꯑꯝꯇ ꯍꯥꯏꯖꯒꯦꯀꯣ꯫ ꯑꯦꯛꯆꯨꯋꯦꯂꯤ, ꯑꯩꯅꯗꯤ ꯃꯃꯥꯡꯗ ꯏꯟꯇ꯭ꯔꯣꯗ ꯍꯥꯏꯖꯈꯤ, ꯈꯨꯠꯇ ꯃꯩꯔꯥ ꯄꯥꯏꯗꯨꯅ ꯃꯤꯁꯤꯜ ꯆꯠꯂꯤ ꯍꯥꯏꯗꯨꯅ, ꯑꯗꯣ ꯃꯌꯥꯝꯅ ꯎꯔꯒ ꯈꯟꯕꯤꯔꯝꯒꯅꯤ, ꯈꯨꯠꯇꯗꯤ ꯃꯁꯥꯜ ꯄꯥꯏꯔꯒ ꯃꯩꯗꯨ ꯆꯨꯈꯠꯆꯗꯦ ꯍꯥꯏꯅꯀꯣ꯫ ꯑꯦꯛꯆꯨꯋꯦꯂꯤ, ꯃꯧ ꯀꯥꯡꯕꯨꯅ, ꯑꯩꯈꯣꯏ ꯇꯨꯀꯣꯒꯤ ꯃꯧ ꯀꯥꯡꯕꯨꯅ ꯍꯥꯏꯕꯗꯤ, ꯑꯩꯈꯣꯏ ꯇꯨꯀꯣꯗ ꯁꯉꯥꯏ ꯀ꯭ꯂꯕ ꯑꯃ ꯂꯩꯌꯦꯕꯀꯣ, ꯁꯉꯥꯏ ꯀ꯭ꯂꯕꯀꯤ ꯐꯤꯜꯗꯨꯒꯅꯤ ꯒꯦꯝꯁꯦ ꯄꯥꯡꯊꯣꯛꯆꯗꯣꯔꯤꯁꯦ꯫ ꯑꯗꯣ ꯑꯗꯨꯒꯤ ꯐꯤꯜꯗꯨꯒꯒꯤ ꯃꯣꯏꯅ ꯍꯧꯖꯤꯛ ꯃꯤꯁꯤꯜꯁꯦ ꯆꯠꯄ ꯍꯧꯔꯛꯄꯅꯦꯕꯀꯣ꯫ ꯍꯧꯔꯛꯄꯁꯦ ꯗꯥꯏꯔꯦꯛ ꯑꯩꯈꯣꯏ ꯆꯠꯇꯣꯏꯁꯦ ꯇꯨꯀꯣꯕꯥ ꯃꯟꯗꯤꯔꯗ ꯆꯠꯇꯣꯏꯅꯦꯕ꯫ ꯇꯨꯀꯣꯕꯥ ꯃꯟꯗꯤꯔ ꯌꯧꯔꯒ ꯇꯨꯀꯣꯕꯥꯗ ꯃꯣꯏꯅ ꯅꯤꯖꯔꯒ ꯉꯁꯤ ꯄꯥꯡꯊꯣꯛꯇꯣꯔꯤꯕ ꯈꯦꯂꯥꯁꯦ ꯀꯩꯁꯨꯝ ꯁꯣꯏ ꯉꯥꯝ ꯌꯥꯎꯗꯕꯤꯗ, ꯃꯄꯨꯡ ꯐꯥꯅ ꯄꯥꯡꯊꯣꯛꯆꯒꯦ ꯍꯥꯏꯅ ꯅꯤꯖꯔꯒ, ꯑꯗꯨꯒꯤ ꯃꯁꯥꯜꯁꯦ, ꯑꯩꯈꯣꯏꯒꯤ ꯃꯩꯔꯥꯁꯦ ꯆꯨꯈꯠꯀꯅꯤ ꯍꯥꯏꯅꯀꯣ, ꯆꯨꯈꯠꯂꯒ ꯃꯤꯁꯤꯜꯁꯦ ꯆꯠꯀꯅꯤ ꯍꯥꯏꯅ ꯍꯥꯏ꯫ ꯑꯗꯣ ꯍꯧꯖꯤꯛ ꯑꯦꯠ ꯄ꯭ꯔꯖꯦꯟ ꯍꯧꯖꯤꯛ ꯇꯞ ꯇꯞ ꯇꯧꯅ ꯇꯨꯀꯣꯕꯥ ꯃꯐꯝ ꯌꯧꯁꯜꯂꯛꯑꯦ꯫ ꯑꯗꯣ ꯇꯨꯀꯣꯕꯥ ꯐꯤꯜ ꯌꯧꯁꯜꯂꯛꯇꯣꯔꯦ꯫ ꯑꯗꯣ ꯇꯨꯀꯣꯕꯥꯁꯦ ꯍꯧꯖꯤꯛꯁꯦ ꯃꯌꯥꯝꯅ ꯍꯧꯖꯤꯛ ꯎꯕꯤꯗꯣꯔꯤꯁꯦ ꯃꯃꯥꯡꯗ ꯂꯥꯏ ꯍꯔꯥꯎꯈꯤꯕ ꯐꯤꯜ ꯑꯗꯨꯅꯤ ꯇꯨꯀꯣꯕꯥꯒꯤ꯫ ꯑꯁꯦ ꯇꯨꯀꯣꯕꯥ ꯌꯧꯔꯒ ꯃꯣꯏꯅ ꯍꯧꯖꯤꯛ ꯂꯥꯏ ꯈꯣꯏꯔꯝꯂꯒ ꯀꯩꯁꯨꯝ ꯁꯣꯏ ꯉꯥꯝ ꯌꯥꯎꯕꯤꯗꯕ, ꯃꯄꯨꯡ ꯐꯥꯅ ꯁ꯭ꯄꯣꯔꯠꯁꯦ, ꯒꯦꯝꯁꯦ ꯄꯥꯡꯊꯣꯛꯆꯕ ꯍꯥꯏꯅ ꯅꯤꯖꯔꯒ, ꯑꯗꯨꯒ ꯑꯩꯈꯣꯏ ꯃꯩꯔꯥꯁꯦ ꯆꯨꯈꯠꯆꯒꯅꯤ ꯍꯥꯏ꯫ ꯑꯗꯣ ꯐꯔꯦ ꯃꯌꯥꯝ, ꯑꯗꯣ ꯌꯦꯡꯃꯤꯟꯅꯔꯁꯤꯀꯣ꯫ ꯃꯌꯥꯝꯅ ꯂꯥꯏ ꯈꯨꯔꯝ, ꯕꯣꯕꯥ ꯈꯨꯔꯝ ꯂꯣꯏꯗꯅ ꯍꯧꯖꯤꯛ ꯑꯩꯈꯣꯏꯒꯤ ꯃꯩꯔꯥꯁꯦ ꯆꯨꯈꯠꯆꯈꯔꯦ꯫ ꯑꯁꯦ ꯃꯩꯔꯥꯁꯦ ꯆꯨꯈꯠꯂꯒ ꯉꯥꯏꯍꯥꯛ ꯑꯩꯅ ꯁꯨꯝ ꯑꯩꯈꯣꯏꯒꯤ ꯚ꯭ꯌꯨꯁꯦ ꯂꯧꯕꯒꯤ ꯃꯌꯥꯝꯁꯦ ꯐꯝꯍꯜꯂꯒ ꯑꯩꯅ ꯀꯥꯞꯆꯕꯅꯤ꯫ ꯑꯗꯣ ꯍꯧꯖꯤꯛ ꯃꯁꯥꯜꯁꯦ ꯆꯨꯈꯠꯂꯕꯅꯤꯅ, ꯃꯩꯔꯥꯁꯦ ꯆꯨꯈꯠꯂꯕꯅꯤꯅ ꯍꯧꯖꯤꯛ ꯆꯨꯈꯠ ꯂꯣꯏꯔꯒ ꯍꯧꯖꯤꯛ ꯇꯨꯀꯣꯁꯦ ꯃꯤꯁꯤꯜ ꯆꯠꯂꯅꯤ꯫ ꯑꯗꯣ ꯃꯤꯁꯤꯜ ꯆꯠꯄꯁꯤꯡꯕꯨ ꯌꯦꯡꯃꯤꯟꯅꯁꯤꯀꯣ꯫ ꯁꯦ ꯑꯉꯥꯡꯁꯤꯡꯅ ꯍꯔꯥꯎꯔꯤꯁꯦ ꯃꯣꯏꯅ ꯒꯦꯝ ꯁꯥꯟꯅꯗꯣꯔꯦ ꯍꯥꯏꯅꯀꯣ꯫ ꯑꯁꯨꯃꯥꯏꯅ ꯀꯟꯇꯤꯅ꯭ꯌꯨ ꯁꯨꯝ ꯁꯥꯟꯅꯅ ꯂꯩꯔꯗꯤ ꯀꯌꯥꯝ ꯅꯨꯡꯉꯥꯏꯗꯣꯏꯅꯣꯕꯀꯣ꯫ ꯑꯗꯣ ꯍꯧꯖꯤꯛ ꯈꯨꯠꯇ ꯃꯩꯔꯥ ꯄꯥꯏꯗꯨꯅ ꯍꯧꯖꯤꯛ ꯄꯨꯔꯥ ꯃꯤꯁꯤꯜ ꯆꯠꯄ ꯍꯧꯈ꯭ꯔꯦ꯫ ꯍꯧꯖꯤꯛ ꯑꯩꯈꯣꯏ ꯇꯨꯀꯣꯒꯤ ꯃꯧꯁꯤꯡꯅ ꯇꯨꯀꯣ ꯕꯥꯗꯩ ꯊꯣꯛꯂꯛꯇꯅ ꯍꯧꯖꯤꯛ ꯃꯤꯁꯤꯜ ꯆꯠꯄ ꯍꯧꯈ꯭ꯔꯦ꯫ ꯄꯨꯔꯥ ꯈꯨꯟꯁꯤꯃ ꯆꯠꯇꯣꯏꯅꯤꯀꯣ꯫ ꯑꯗꯣ ꯃꯌꯥꯝ, ꯑꯩ ꯁꯨꯝ ꯇꯦꯟꯇꯛꯅ ꯁꯨꯝ ꯑꯩ ꯌꯦꯡꯍꯜꯂꯒꯦꯀꯣ꯫ ꯄꯨꯔꯥ ꯈꯨꯟꯁꯤꯃ ꯆꯠꯄꯁꯦ ꯌꯦꯡꯍꯜꯂꯗꯤ ꯃꯇꯝ ꯁꯥꯡ ꯆꯪꯈ꯭ꯔꯅꯤ꯫ ꯑꯗꯨꯅ ꯑꯩ ꯁꯨꯝ ꯇꯦꯟꯇꯛ ꯌꯦꯡꯍꯜꯂꯛꯑꯒꯦ ꯉꯝꯃꯤꯐꯥꯎ꯫ ꯑꯗꯣ ꯍꯧꯖꯤꯛ ꯃꯣꯏ ꯐꯖꯅ ꯆꯠꯄ ꯍꯧꯈ꯭ꯔꯦ, ꯈꯨꯠꯇ ꯃꯩꯔꯥ ꯄꯥꯏꯗꯨꯅ꯫ ꯑꯁꯦ ꯃꯌꯥꯝ ꯌꯦꯡꯃꯤꯟꯅꯁꯤꯀꯣ꯫ ꯃꯌꯥꯝ, ꯑꯩꯈꯣꯏ ꯄꯨꯔꯥ ꯃꯤꯁꯤꯜ ꯆꯠꯂꯨꯅ, ꯈꯨꯠꯇ ꯃꯁꯥꯜ ꯄꯥꯏꯗꯨꯅ ꯃꯤꯁꯤꯜ ꯆꯠꯇꯅ ꯈꯣꯠꯇꯅ ꯄꯨꯔꯥ ꯂꯣꯏꯔꯦ꯫ ꯍꯧꯖꯤꯛ ꯑꯩꯈꯣꯏꯒꯤ ꯁꯉꯥꯏ ꯀ꯭ꯂꯕꯀꯤ ꯐꯤꯜꯁꯤꯒ ꯑꯩꯈꯣꯏ ꯊꯨꯡꯂꯔꯦ ꯍꯧꯖꯤꯛ꯫ ꯑꯁꯤ ꯐꯤꯜꯁꯤꯒꯅꯤ ꯑꯩꯈꯣꯏꯅ ꯒꯦꯝ ꯍꯧꯖꯤꯛ ꯄꯥꯡꯊꯣꯛꯆꯗꯣꯔꯤꯁꯦ꯫ ꯑꯗꯣ ꯍꯧꯖꯤꯛ ꯐꯤꯜꯁꯤꯒ ꯊꯨꯡꯂꯔꯦ꯫ ꯃꯌꯥꯝ ꯄꯨꯝꯅꯃꯛ ꯆꯠꯂꯨ ꯈꯣꯠꯂꯨꯗꯨꯅ ꯍꯧꯖꯤꯛ ꯉꯥꯏꯍꯥꯛ ꯔꯦꯁ ꯂꯧꯔꯒ ꯆꯠꯂꯨꯕ ꯀꯧꯏ, ꯉꯥꯏꯍꯥꯛ ꯋꯥꯔꯦ, ꯋꯥꯔꯕꯅꯤꯅ ꯉꯥꯏꯍꯥꯛ ꯔꯦꯁ ꯂꯧꯔꯒ, ꯑꯗꯣ ꯍꯧꯖꯤꯛ ꯒꯦꯝ ꯑꯃꯨꯛꯀ ꯈꯔ ꯁꯥꯟꯅꯅꯤ ꯍꯥꯏꯀꯣ꯫ ꯑꯗꯣ ꯒꯦꯝ ꯑꯃꯨꯛꯀ ꯌꯦꯡꯃꯤꯟꯅꯁꯤ꯫ ꯍꯧꯖꯤꯛꯁꯦ ꯑꯩꯈꯣꯏꯒꯤ ꯀ꯭ꯂꯕ, ꯁꯉꯥꯏ ꯀ꯭ꯂꯕꯀꯤ ꯐꯤꯜꯁꯤꯒ ꯑꯃꯨꯛꯀ ꯉꯥꯏꯍꯥꯛ ꯃꯣꯏ ꯃꯧ ꯀꯥꯡꯕꯨꯁꯤꯡꯁꯤꯅ ꯁꯨꯝ ꯑꯩꯈꯣꯏꯒꯤ ꯔꯥꯎꯟ ꯐꯤꯜꯁꯤꯒ ꯔꯥꯎꯟ ꯀꯣꯏꯔꯒ ꯉꯥꯏꯍꯥꯛ ꯆꯠꯄꯩ ꯃꯇꯥꯡꯅꯤꯀꯣ ꯃꯌꯥꯝ꯫ ꯑꯁꯦ ꯑꯉꯥꯡꯁꯤꯡꯁꯨ ꯂꯣꯏꯅ ꯌꯥꯎꯔꯤ ꯆꯠꯄꯁꯤꯒ꯫ ꯃꯌꯥꯝ ꯏꯟꯖꯣꯏꯅꯦꯕ ꯅꯠꯇ꯭ꯔꯥ ꯃꯌꯥꯝ? ꯁꯦ ꯆꯍꯤ ꯑꯃꯗ ꯑꯦꯛꯕꯥꯔ ꯂꯥꯛꯄꯅꯤ ꯁꯖꯤꯕꯨ ꯒꯥꯏꯕꯁꯦꯀꯣ꯫ ꯁꯖꯤꯕꯨꯗꯒ ꯒꯦꯝ ꯁꯥꯟꯅꯕ ꯒꯥꯏꯁꯦ ꯑꯗꯨꯝ ꯅꯨꯡꯉꯥꯏꯈ꯭ꯔꯕꯅꯦꯕꯀꯣ꯫ ꯑꯁꯦ ꯃꯌꯥꯝ ꯑꯁꯤꯅꯤ ꯍꯧꯖꯤꯛꯁꯦ ꯃꯣꯏ ꯃꯌꯥꯝ ꯇꯧꯅ ꯍꯧꯖꯤꯛ ꯐꯤꯜꯁꯦ ꯔꯥꯎꯟ ꯔꯥꯎꯟ ꯑꯃꯨꯛ ꯑꯅꯤꯔꯛ ꯆꯠꯂꯒ ꯑꯗꯨꯗꯒꯤ ꯒꯦꯝꯁꯦ ꯍꯧꯔꯅꯤ꯫ ꯑꯗꯣ ꯐꯔꯦ ꯃꯌꯥꯝ, ꯑꯗꯣ ꯒꯦꯝ ꯑꯃꯨꯛꯀ ꯁꯥꯟꯅꯕꯁꯦ ꯃꯌꯥꯝ ꯌꯦꯡꯃꯤꯟꯅꯔꯁꯤꯀꯣ꯫ ꯃꯥꯒꯤ ꯐꯤꯔꯥꯟꯗꯣ ꯃꯊꯛ ꯊꯥꯡꯒꯠꯂꯣ ꯍꯥꯏꯕ꯫ ꯌꯥꯔꯦ, ꯌꯥꯔꯦ꯫ ꯂꯦꯞꯄꯨ, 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 ꯀꯩꯁꯨ ꯍꯥꯏꯔꯣꯏ꯫ ꯅꯣꯏ ꯀꯌꯥꯝ ꯋꯥꯡꯉꯒꯦ ꯑꯉꯥꯡꯁꯤꯡꯁꯤꯕꯨ? ꯃꯌꯥꯝ ꯍꯧꯖꯤꯛ ꯃꯌꯥꯝ ꯒꯦꯝ ꯑꯃꯨꯛ ꯌꯦꯡꯃꯤꯟꯅꯔꯁꯤꯀꯣ꯫ ꯍꯧꯖꯤꯛ ꯒꯦꯝ ꯑꯃꯨꯛ ꯍꯧꯗꯣꯔꯁꯦ꯫ ꯑꯉꯥꯡꯁꯤꯡꯒꯤ ꯑꯍꯥꯟꯕ ꯍꯟꯗꯛ ꯆꯍꯤꯒꯤꯀꯣ, ꯍꯟꯗꯛ ꯆꯍꯤꯒꯤ ꯁꯖꯤꯕꯨꯗ ꯁꯥꯟꯅꯔꯤꯕ ꯒꯦꯝ ꯑꯁꯤꯒꯤ ꯑꯍꯥꯟꯕ ꯒꯦꯝ ꯑꯣꯏꯗꯣꯏꯅꯤꯀꯣ꯫ ꯑꯩꯈꯣꯏꯒꯤ ꯃꯧꯁꯤꯡꯅ ꯁꯤꯟ ꯂꯥꯡꯗꯨꯅ ꯁꯖꯤꯕꯨꯗ ꯁꯥꯟꯅꯖꯔꯤꯕ ꯒꯦꯝ ꯑꯁꯤꯒꯤ ꯑꯍꯥꯟꯕ ꯒꯦꯝ ꯐ꯭ꯔꯣꯛ ꯖꯝ ꯑꯉꯥꯡꯁꯤꯡꯒꯤ꯫ ꯑꯗꯣ ꯍꯧꯖꯤꯛ ꯉꯥꯏꯍꯥꯛ ꯃꯅꯨꯡꯗ ꯍꯧꯔꯅꯤ꯫ ꯍꯧꯖꯤꯛ ꯍꯧꯔꯅꯤ ꯐ꯭ꯔꯣꯛ ꯖꯝ ꯑꯉꯥꯡꯁꯤꯡꯒꯤ꯫ ꯍꯧꯖꯤꯛ ꯍꯧꯈꯔꯦ ꯃꯌꯥꯝ꯫ ꯍꯧꯖꯤꯛ ꯐ꯭ꯔꯣꯛ ꯖꯝꯁꯦ ꯃꯌꯥꯝ ꯌꯦꯡꯃꯤꯟꯅꯔꯁꯤꯀꯣ꯫ ꯁꯤ ꯑꯍꯨꯝꯁꯦ ꯐꯥꯔꯁ, ꯁꯦꯀꯦꯟ, ꯊꯥꯔꯠ꯫ ꯐꯥꯔꯁ ꯀꯅꯥꯅꯣ? ꯐꯥꯔꯁꯁꯦ꯫ ꯁꯦꯀꯦꯟ꯫ ꯁꯦꯀꯦꯟ꯫ ꯑꯁꯤꯅ ꯑꯃꯨꯛꯀ ꯐ꯭ꯔꯣꯛ ꯖꯝ ꯅꯨꯄꯤ ꯃꯆꯥꯒꯤ, ꯑꯁꯦ ꯅꯨꯄꯤ ꯃꯆꯥꯒꯤ ꯁꯤꯃꯨꯛꯀ ꯃꯌꯥꯝ ꯌꯦꯡꯃꯤꯟꯅꯔꯁꯤꯀꯣ꯫ ꯑꯁꯤ ꯅꯨꯡꯉꯥꯏꯗꯣꯏꯅꯤ꯫ ꯃꯥꯒꯤꯁꯨ ꯌꯥꯝ ꯐꯖꯈ꯭ꯔꯦ, ꯐꯥꯔꯁ, ꯁꯦꯀꯦꯟ, ꯊꯥꯔꯠ ꯇꯥꯈꯤꯕꯗꯣ꯫ ꯑꯗꯣ ꯑꯁꯤꯒꯨꯝꯕ ꯅꯨꯄꯤ ꯃꯆꯥꯒꯤ ꯍꯧꯖꯤꯛ ꯌꯦꯡꯕꯤꯔꯁꯤ꯫ ꯍꯧꯔꯅꯤ ꯍꯧꯖꯤꯛ ꯀꯣ, ꯐ꯭ꯔꯣꯛ ꯖꯝꯅꯤ ꯁꯤꯁꯨ ꯅꯨꯄꯤ ꯃꯆꯥꯁꯤꯡꯒꯤꯀꯣ꯫ ꯎꯀꯥꯕꯤ ꯀꯥꯔꯦ, ꯎꯀꯥꯕꯤ ꯀꯥꯔꯦ꯫ ꯁꯦꯀꯦꯟ꯫ ꯑꯣ, ꯅꯥꯄꯨꯅ ꯊꯥꯔꯠ꯫ ꯅꯥꯄꯨꯅ ꯊꯥꯔꯠꯅꯤ꯫ ꯅꯥꯄꯨꯅ ꯊꯥꯔꯠ꯫ ꯁꯤꯅ ꯋꯥꯟ꯫ ꯃꯌꯥꯝ, ꯁꯖꯤꯕꯨꯒꯤ ꯑꯣꯄꯦꯅꯤꯡ ꯁꯦꯔꯦꯃꯣꯅꯤꯒꯤ ꯚꯤꯗꯤꯑꯣꯁꯦ ꯃꯇꯥꯡ ꯑꯁꯤꯗ ꯂꯣꯏꯁꯤꯜꯂꯒꯦ꯫ ꯑꯇꯩꯁꯨ ꯒꯦꯝꯒꯤ ꯃꯈꯜ ꯃꯈꯜ ꯒꯦꯝ, ꯑꯅꯧ ꯑꯅꯧꯕ ꯒꯦꯝ ꯃꯌꯥꯝ ꯚꯤꯗꯤꯑꯣ ꯂꯥꯛꯈꯤꯅꯤꯀꯣ꯫ ꯑꯗꯨꯅ ꯑꯩ ꯆꯦꯅꯦꯜꯁꯦ ꯖꯥꯡ ꯖꯥꯡ ꯇꯧꯅ ꯁꯕꯁꯀ꯭ꯔꯥꯏꯕ ꯇꯧꯅ ꯊꯝꯕꯤꯍꯧꯔꯣ꯫ ꯑꯗꯣ ꯃꯅꯥꯛꯇ ꯂꯩꯕ ꯕꯦꯜ ꯑꯥꯏꯀꯟꯗꯨꯁꯨ ꯀ꯭ꯂꯤꯛ ꯇꯧꯕ ꯀꯥꯎꯕꯤꯒꯅꯨ꯫ ꯑꯗꯣ ꯑꯁꯤ ꯚꯤꯗꯤꯑꯣꯁꯦ ꯀꯅꯥꯃꯨꯛ ꯐꯦꯁꯕꯨꯛ ꯄꯦꯖꯇ ꯌꯦꯡꯕꯤꯔꯒꯅ ꯐꯣꯂꯣ ꯖꯥꯡ ꯖꯥꯡ ꯇꯧ ꯊꯝꯖꯤꯜꯍꯧꯔꯣꯀꯣ ꯃꯌꯥꯝ꯫ ꯑꯅꯧ ꯑꯅꯧꯕ ꯒꯦꯝ, ꯃꯈꯜ ꯃꯈꯜꯒꯤ ꯒꯦꯝꯅꯤꯀꯣ ꯃꯌꯥꯝ ꯁꯥꯟꯅꯔꯛꯇꯣꯏꯁꯦ꯫ ꯁ꯭ꯇꯦꯆꯨ ꯒꯦꯝ, ꯑꯁꯤꯒꯨꯝꯕ ꯃꯈꯜ ꯃꯈꯜꯒꯤ ꯒꯦꯝꯅꯤꯀꯣ꯫ ꯑꯗꯣ ꯐꯔꯦ, ꯐꯪꯅꯁꯦ ꯑꯩꯒꯤ ꯑꯅꯧꯕ ꯚꯤꯗꯤꯑꯣ ꯑꯝꯗ꯫ ꯑꯗꯣ ꯐꯔꯦ, thank you.